ꯉꯁꯤ ꯑꯅꯧꯕ ꯆꯍꯤ ꯍꯧꯕ ꯅꯨꯃꯤꯠ, ꯖꯅꯨꯋꯥꯔꯤ ꯇꯥꯔꯤꯛ 1, ꯀꯨꯝꯖꯥ 2025, ꯋꯥꯛꯆꯤꯡꯒꯤ ꯅꯤꯅꯤ ꯄꯥꯟꯕ ꯌꯨꯝꯁꯀꯩꯁ ꯅꯨꯃꯤꯠ ꯍꯥꯏꯔꯤꯕ ꯅꯨꯡꯉꯥꯏꯔꯕ ꯅꯨꯃꯤꯠꯁꯤꯃꯛꯇꯒꯤ ꯄꯥꯈꯪꯕ ꯑꯦꯟꯇꯔꯇꯦꯟꯃꯦꯟ ꯍꯥꯏꯅ ꯃꯤꯡꯊꯣꯟꯕ ꯌꯨꯇꯨꯕ ꯆꯦꯅꯦꯜ ꯑꯁꯤ ꯃꯤꯌꯥꯝꯒꯤ ꯃꯐꯝꯗ ꯁꯟꯗꯣꯛꯄ ꯍꯧꯖꯔꯦ꯫ ꯃꯤꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯕꯤꯗꯨꯅ ꯃꯇꯝ ꯁꯥꯡꯅ ꯃꯤꯌꯥꯝꯒꯤꯗꯃꯛ ꯃꯈꯜ ꯃꯊꯦꯜꯒꯤ ꯅꯨꯡꯉꯥꯏꯔꯕ ꯊꯧꯔꯝꯁꯤꯡ ꯁꯟꯗꯣꯛꯄ ꯉꯝꯍꯟꯕꯤꯌꯨ ꯍꯥꯏꯅ ꯅꯣꯜꯂꯨꯛꯆꯔꯤ꯫ ꯍꯥꯏ ꯁꯟꯙ꯭ꯌꯥ, ꯅꯪꯒꯤ ꯆꯥꯛꯇꯨꯕꯨ ꯂꯣꯏꯁꯤꯜꯂꯛꯄ ꯌꯥꯒꯗꯧꯔꯕ꯭ꯔꯥ? ꯑꯉꯥꯡꯁꯤꯡ ꯂꯥꯛꯅꯔꯒꯅꯤ꯫ ꯃꯈꯣꯏ ꯌꯧꯔꯛꯄꯒ ꯆꯥꯛ ꯍꯥꯟꯅ ꯆꯥꯊꯣꯛꯃꯤꯟꯅꯅꯕ ꯇꯧꯁꯤ꯫ ꯍꯣꯏ ꯃꯣꯏ ꯕꯕꯥ, ꯑꯌꯥꯝꯕ ꯂꯣꯏꯁꯤꯜꯂꯕꯅꯤ꯫ ꯃꯀꯣꯛ ꯃꯔꯨ ꯉꯧꯕꯁꯦ ꯊꯨꯝ ꯊꯥꯛꯀꯗꯕꯗ ꯋꯥꯠꯂꯤ꯫ ꯑꯁꯤ ꯂꯣꯏꯔꯕꯗꯤ ꯄꯨꯝꯂꯣꯏ ꯂꯣꯏꯔꯦ꯫ ꯃꯣꯏ ꯕꯕꯥꯕꯨ ꯆꯥꯏꯊꯕꯤꯔꯨꯔꯕ꯭ꯔꯣ? ꯅꯪꯅ ꯑꯩ ꯑꯃꯨꯛ ꯄꯥꯟꯅꯗꯨꯅ ꯂꯩꯔꯕ꯭ꯔꯥ? ꯅꯆꯥꯅꯨꯄꯤ ꯁꯅꯥꯇꯣꯝꯕꯤꯅ ꯃꯈꯣꯜ ꯇꯥꯗꯦ꯫ ꯀꯗꯥꯏ ꯂꯩꯈ꯭ꯔꯦ? ꯑꯩꯗꯤ ꯉꯁꯥꯏꯅ ꯏꯔꯨꯖꯕ ꯂꯣꯏꯔꯦꯅ꯫ ꯍꯧꯖꯤꯛꯇ ꯂꯩꯔꯝꯕꯅꯤ꯫ ꯃꯃꯥꯟꯅꯕꯤꯒꯤ ꯐꯣꯟ ꯂꯥꯛꯏ ꯍꯥꯏꯗꯅ ꯐꯣꯟꯗ ꯋꯥꯔꯤ ꯁꯥꯟꯅꯈꯤꯕꯅꯤ꯫ ꯀꯧꯁꯤꯜꯂꯣ, ꯀꯧꯁꯤꯜꯂꯣ꯫ ꯆꯥꯛ ꯆꯥꯐꯝ ꯀꯥꯗꯣ ꯈꯔ ꯇꯔꯨ ꯇꯔꯨꯅ ꯁꯦꯡꯗꯣꯛꯍꯜꯂꯣ꯫ ꯗꯥꯏꯅꯤꯡ ꯇꯦꯕꯜꯗꯨ ꯐꯛꯂꯥꯡ ꯃꯌꯥꯗ ꯊꯥꯡꯖꯤꯜꯍꯜꯂꯒ ꯃꯈꯥꯗ ꯄꯨꯟꯅ ꯆꯥꯕ ꯌꯥꯅꯅꯕ ꯁꯦꯝꯍꯜꯂꯣ꯫ ꯊꯛꯅꯕ ꯏꯁꯤꯡꯗꯤ ꯁꯥꯍꯜꯂꯕ ꯅꯠꯇ꯭ꯔꯣ? ꯍꯣ, ꯏꯁꯤꯡ ꯑꯁꯥꯕꯗꯤ ꯐ꯭ꯂꯥꯛꯁꯇ ꯍꯥꯜꯂꯒ ꯊꯝꯂꯕꯅꯦ꯫ ꯍꯣ, ꯑꯗꯣ ꯃꯣꯏ ꯕꯕꯥꯕꯨ ꯅꯠꯇꯦ, ꯅꯆꯜꯒꯤ ꯗꯈꯤꯅꯥꯗꯨꯕꯨ ꯌꯥꯔꯗ꯭ꯔꯣ? ꯃꯣꯏ ꯕꯕꯥꯅ ꯍꯥꯞꯀꯗꯧꯔꯤꯕ ꯑꯗꯨꯗꯤ ꯃꯁꯛ ꯅꯥꯏꯕ ꯍꯥꯏꯕꯗꯨꯗꯤ ꯑꯣꯏꯗꯕꯅꯤꯅ, ꯑꯩꯒꯤ ꯔꯥꯅꯤ ꯐꯤ ꯑꯍꯨꯝ ꯂꯩꯔꯤꯕꯁꯤꯗꯒꯤ ꯑꯃ ꯍꯥꯞꯄꯤꯈ꯭ꯔꯁꯤ꯫ ꯀꯔꯤꯒꯤ ꯃꯁꯛ ꯅꯥꯏꯕ ꯄꯣꯠ ꯑꯣꯏꯔꯣꯏꯗꯧꯔꯤꯕꯅꯣ? ꯃꯉꯛꯀꯤ ꯂꯤꯛ, ꯁꯅꯥꯒꯤ ꯃꯔꯤ ꯑꯃ ꯁꯥꯕꯤꯔꯒ ꯍꯥꯞꯄꯤꯒꯗꯧꯔꯤꯕ ꯑꯁꯤꯗꯕꯨ ꯀꯔꯤꯒꯤ ꯃꯁꯛ ꯅꯥꯏꯔꯣꯏ ꯍꯥꯏꯔꯤꯕꯅꯣ? ꯍꯣ, ꯅꯪꯅ ꯄꯦꯟꯗ꯭ꯔꯒꯅ ꯀꯔꯤꯅꯣ ꯅꯪꯅ ꯍꯥꯞꯀꯦ ꯍꯥꯏꯕꯗꯨ ꯑꯗꯨꯝ ꯍꯥꯞꯈ꯭ꯔꯣ꯫ ꯑꯩꯗꯤ ꯑꯌꯦꯠꯄ ꯀꯔꯤꯝꯇ ꯂꯩꯇꯦ, ꯅꯪꯅ ꯄꯥꯝꯃꯤ ꯇꯧꯖꯕꯗꯨꯗ꯫ ꯍꯣ, ꯃꯥꯒꯤ ꯅꯣꯡ ꯐꯥꯗꯣꯛ ꯑꯔꯨ ꯑꯄꯥꯟ ꯊꯧꯗꯣꯛ ꯋꯥꯊꯣꯛ ꯑꯃ ꯆꯠꯄꯗ ꯏꯟꯖꯅꯕ ꯑꯣꯏꯖꯁꯅꯨ ꯍꯥꯏꯕꯒꯤꯅꯤ꯫ ꯃꯈꯣꯏꯅ ꯈꯤꯠ ꯅꯍꯥꯅꯤꯅ꯫ ꯃꯃꯥ, ꯃꯃꯥ, ꯅꯦꯅꯦꯈꯣꯏ ꯂꯥꯛꯈ꯭ꯔꯕ ꯃꯥꯜꯂꯦ꯫ ꯊꯣꯡꯒꯥꯜꯂꯣꯝꯗ ꯀꯥꯔ ꯑꯉꯧꯕ ꯑꯃ ꯈꯥꯝꯂꯤꯕꯁꯦ ꯅꯦꯅꯦꯈꯣꯏ ꯊꯤꯜꯂꯛꯄ ꯃꯥꯜꯂꯦ꯫ ꯃꯥꯅꯤ, ꯃꯥꯅꯤ, ꯆꯨꯝꯃꯤ꯫ ꯅꯪ ꯅꯦꯅꯦꯈꯣꯏꯅꯤ, ꯏꯄꯥꯒꯤ ꯁꯅꯥꯇꯣꯝꯕꯤ꯫ ꯅꯦꯅꯦꯈꯣꯏꯒꯤ ꯄꯣꯠꯁꯤꯡꯁꯦ ꯈꯔ ꯑꯣꯛꯄꯤꯔꯛꯑꯣ꯫ ꯃꯃꯥ, ꯅꯪꯒꯤ ꯅꯊꯧ ꯂꯣꯏꯁꯤꯜꯂꯨ꯫ ꯑꯉꯥꯡꯁꯤꯡ ꯌꯧꯔꯛꯄꯅ ꯍꯥꯜꯂꯦ꯫ ꯃꯥꯏ ꯃꯥꯃꯣꯁꯨ ꯌꯥꯎꯔꯛꯄ ꯃꯥꯜꯂꯤ꯫ ꯄꯨꯝꯅꯃꯛ ꯂꯣꯏꯅ ꯂꯣꯏꯁꯤꯟꯖꯔꯦ꯫ ꯅꯆꯟꯅꯨꯄꯤ ꯂꯥꯛꯂꯦꯁꯦ, ꯑꯩꯁꯨ ꯑꯣꯛꯄ ꯌꯥꯎꯕꯤꯔꯨꯒꯦ꯫ ꯅꯪ ꯑꯃꯨꯛ ꯌꯥꯎꯔꯨꯔꯅꯨ꯫ ꯑꯗꯨꯝ ꯆꯪꯖꯔꯛꯂꯒꯅꯤ, ꯅꯆꯥꯅꯨꯄꯤꯁꯨ ꯊꯣꯛꯈ꯭ꯔꯕꯗꯨꯅꯤ꯫ ꯐꯔꯦꯁꯦ, ꯑꯗꯨ ꯑꯣꯏꯔꯒꯅ ꯑꯩ ꯆꯥꯛ ꯊꯤꯅꯕ ꯇꯧꯔꯛꯂꯒꯦ꯫ ꯃꯥꯏ ꯃꯥꯃꯣꯒ ꯃꯣꯏ ꯕꯕꯥꯒ ꯄꯨꯟꯈ꯭ꯔꯕꯗꯤ ꯍꯧꯒꯠꯅꯤ ꯈꯪꯗꯕꯤꯗꯨ ꯉꯁꯤꯗꯤ ꯇꯧꯕꯤꯔꯅꯨꯀꯣ꯫ ꯁꯟꯙ꯭ꯌꯥ, ꯅꯪ ꯉꯁꯤꯗꯤ ꯑꯗꯨꯒꯨꯝꯕ ꯋꯥꯗꯨ ꯍꯦꯛꯇ ꯍꯧꯗꯣꯛꯂꯛꯏ꯫ ꯅꯈꯣꯏꯅ ꯑꯗꯨꯝ ꯍꯥꯏꯔꯛꯄꯁꯦ ꯇꯧꯔꯔꯣꯏ ꯈꯜꯂꯝꯂꯕꯁꯨ ꯍꯦꯛꯇ ꯇꯧꯅꯤꯡꯉꯛꯄ꯫ ꯃꯗꯣ ꯉꯁꯤꯗꯤ ꯑꯃꯠꯇ ꯇꯧꯕ ꯌꯥꯔꯣꯏ꯫ ꯍꯦꯛ ꯇꯧꯔꯛꯄꯗ ꯑꯩꯗꯤ ꯆꯥꯛ ꯀꯥꯛ ꯆꯥꯗꯕꯤꯗ ꯀꯗꯥꯏꯗꯅꯣꯃ ꯆꯠꯊꯣꯛꯈꯤꯒꯗꯕꯅꯤ꯫ ꯑꯉꯥꯡꯁꯤꯡ ꯌꯧꯁꯤꯜꯂꯛꯈ꯭ꯔꯦ꯫ ꯃꯈꯣꯏꯅ ꯇꯥꯈ꯭ꯔꯒ ꯂꯥꯟꯅ ꯈꯟꯅꯈꯤꯒꯅꯤ꯫ ꯇꯨꯃꯤꯟ ꯈꯤꯠ ꯂꯩꯔꯣ ꯍꯥꯏꯃꯤ ꯅꯪꯕꯣ꯫ ꯁꯟꯙ꯭ꯌꯥ, ꯏꯕꯦꯝꯃ, ꯅꯈꯣꯏ ꯌꯧꯔꯛꯂꯦꯗꯅ꯫ ꯑꯧ, ꯌꯧꯔꯛꯂꯦ ꯇꯥꯃꯣ꯫ ꯏꯅꯝꯃꯗꯤ? ꯂꯩꯌꯦ, ꯂꯩꯌꯦ꯫ ꯃꯥꯏ ꯃꯥꯃꯣꯁꯨ ꯌꯥꯎꯔꯛꯂꯦꯗꯅ꯫ ꯑꯧ, ꯏꯆꯦ꯫ ꯂꯥꯛꯑꯣ, ꯂꯥꯛꯑꯣ, ꯀꯥꯈꯠꯂꯛꯑꯣ꯫ ꯀꯗꯥꯏ ꯏꯕꯦꯝꯃ ꯁꯅꯥꯇꯣꯝꯕꯤ, ꯅꯪꯒꯤ ꯄꯣꯠꯁꯤꯡꯗꯨꯅ ꯄꯨꯁꯤꯜꯂꯒ ꯃꯐꯝ ꯆꯥꯅ ꯍꯦꯛ ꯊꯝꯂꯣ꯫ ꯍꯣꯏ, ꯃꯃꯥ꯫ ꯇꯥꯃꯣ, ꯅꯆꯜ ꯈꯨꯔꯨꯝꯖꯔꯤ꯫ ꯏꯕꯥꯏ ꯅꯁꯦꯟꯁꯨ ꯈꯨꯔꯨꯝꯖꯔꯤ꯫ ꯌꯥꯔꯦ, ꯌꯥꯔꯦ꯫ ꯏꯃꯨꯡꯗ ꯆꯪꯂꯁꯤ꯫ ꯉꯥꯏꯍꯥꯛ ꯄꯣꯊꯥꯔꯒ ꯆꯥꯛ ꯍꯥꯟꯅ ꯆꯥꯊꯣꯛꯅꯕ ꯇꯧꯁꯤ꯫ ꯇꯔꯨꯅꯤ, ꯏꯅꯝꯃ ꯋꯥ ꯑꯃꯇ ꯍꯪꯈꯤꯒꯦ꯫ ꯅꯠꯇꯦ, ꯀꯥꯔ ꯊꯧꯔꯒ ꯅꯈꯣꯏ ꯊꯤꯜꯂꯛꯂꯝꯂꯤꯕꯁꯤꯕꯨ ꯅꯈꯣꯏ ꯅꯇꯩ ꯏꯕꯨꯡꯉꯣ ꯅꯠꯇ꯭ꯔꯣ? ꯃꯥꯅꯤ, ꯏꯅꯝꯃ꯫ ꯀꯔꯤꯒꯤꯅꯣ ꯃꯥꯗꯤ ꯄ꯭ꯔꯞ ꯄ꯭ꯔꯞ ꯍꯟꯈ꯭ꯔꯤꯕ? ꯆꯪꯂꯨꯈꯤꯁꯤ ꯍꯥꯏꯕ ꯌꯥꯗ꯭ꯔꯣ, ꯆꯥꯛ ꯆꯥꯔꯒ ꯍꯟꯈꯤꯅꯕ? ꯃꯗꯨ ꯌꯥꯔꯣꯏ, ꯏꯅꯝꯃ꯫ ꯑꯩꯈꯣꯏ ꯏꯇꯩ ꯏꯕꯨꯡꯉꯣꯁꯦ ꯑꯗꯨꯒꯨꯝꯕ ꯄꯥꯛ ꯌꯥꯒꯟꯕ ꯃꯤꯗꯥ ꯑꯣꯏꯗꯕꯅꯤ꯫ ꯑꯩꯈꯣꯏ ꯅꯨꯄꯥꯁꯤꯒꯨꯝꯕ ꯑꯣꯏꯔꯗꯤ ꯌꯥꯒꯗꯕ꯫ ꯍꯣ, ꯆꯪꯂꯛꯇ꯭ꯔꯕꯅꯤꯅ ꯃꯈꯥ ꯇꯥꯅꯔꯒꯅꯨ꯫ ꯆꯥꯛ ꯏꯁꯤꯡꯗꯣ ꯆꯥꯊꯣꯛꯅꯕ ꯁꯦꯝ ꯁꯥꯔꯣ꯫ ꯏꯕꯦꯝꯃ ꯁꯅꯥꯇꯣꯝꯕꯤ, ꯏꯄꯥ ꯋꯥ ꯍꯥꯏꯒꯦ꯫ ꯅꯃꯥꯒꯤ ꯈꯨꯠ ꯉꯥꯏꯗ꯭ꯔꯕꯁꯨ ꯅꯪꯅ ꯂꯣꯏꯕ ꯌꯥꯕ ꯂꯣꯏꯁꯤꯜꯂꯣ꯫ ꯕꯕꯥꯗꯤ ꯆꯥꯛ ꯊꯦꯡꯅ ꯆꯥꯕ ꯀꯌꯥ ꯍꯩꯅꯗꯦ, ꯅꯈꯣꯏꯅ ꯈꯪꯂꯤꯕꯗꯨꯅꯤ꯫ ꯕꯕꯥꯒ ꯃꯥꯃꯣꯒ ꯑꯗꯨꯝ ꯐꯝꯕꯤꯔꯕ ꯌꯥꯔꯦ꯫ ꯆꯥꯛ ꯁꯦꯝꯕ ꯈꯣꯠꯄꯁꯨ ꯃꯃꯥꯅ ꯂꯣꯏꯅꯃꯛ ꯂꯣꯏꯁꯤꯜꯂꯒ ꯂꯩꯔꯕꯅꯦ꯫ ꯑꯗꯨꯝ ꯊꯣꯛ ꯍꯦꯛ ꯆꯪꯕꯤꯔꯛꯄ ꯌꯥꯔꯦ꯫ ꯑꯗꯨꯗꯤ ꯏꯁꯦꯜ ꯆꯥꯛ ꯍꯥꯟꯅ ꯆꯥꯊꯣꯛꯅꯕ ꯇꯧꯔꯁꯤ꯫ ꯑꯗꯣ ꯅꯪꯕꯨ ꯃꯍꯧꯁꯥꯒꯤꯗꯨ ꯇꯧꯔꯔꯣꯏꯗ꯭ꯔꯣ? ꯆꯥꯛ ꯆꯥꯔꯝꯗꯥꯏꯒꯤ ꯃꯆꯥ ꯑꯃꯇꯪ꯫ ꯏꯕꯥꯏ, ꯑꯩ ꯃꯗꯨ ꯊꯥꯗꯣꯛꯈꯤꯕ ꯌꯥꯝꯅ ꯀꯨꯏꯔꯦ꯫ ꯅꯆꯟ ꯏꯕꯦꯝꯃꯅ ꯌꯥꯝꯃꯟꯗꯕꯗꯒꯤ ꯄꯨꯝꯅꯃꯛ ꯂꯣꯏꯅ ꯊꯥꯗꯣꯛꯆꯈ꯭ꯔꯕꯅꯤ, ꯏꯕꯥꯏ꯫ ꯑꯗꯨꯗꯤ ꯌꯥꯝ ꯐꯔꯦ꯫ ꯆꯥꯛ ꯆꯥꯐꯝꯂꯣꯝꯗ ꯍꯦꯛꯇ ꯆꯪꯂꯁꯤ꯫ ꯂꯥꯛꯑꯣ, ꯂꯥꯛꯑꯣ, ꯏꯕꯦꯝꯃ ꯇꯔꯨꯅꯤ, ꯅꯪꯁꯨ ꯆꯪꯂꯛꯑꯣ꯫ ꯅꯪ ꯇꯥꯃꯣꯒ ꯃꯈꯣꯏ ꯑꯅꯤꯅ ꯐꯝꯃꯦꯟꯂꯣꯝ ꯊꯪꯕꯁꯤꯗ ꯐꯝꯂꯁꯅꯨ꯫ ꯑꯩꯈꯣꯏꯅ ꯁꯣꯝꯂꯣꯝ ꯊꯪꯕꯁꯤꯗ ꯃꯈꯣꯏꯒ ꯃꯥꯌꯣꯛꯅꯅ ꯍꯦꯛ ꯐꯝꯂꯁꯤ꯫ ꯃꯃꯥ, ꯅꯪꯅ ꯑꯋꯥꯠ ꯑꯄꯥ ꯍꯥꯞꯇꯣꯛ ꯍꯥꯞꯆꯤꯟ ꯇꯧꯅꯅꯕ ꯂꯩꯔꯦ ꯍꯥꯏꯔꯒ ꯀꯣꯟꯅ ꯆꯥꯕꯗꯤ ꯀꯔꯤ ꯀꯥꯏ? ꯑꯣ, ꯑꯗꯨꯁꯨ ꯌꯥꯏꯌꯦ꯫ ꯅꯆꯥꯅꯨꯄꯤꯁꯨ ꯂꯩꯔꯤ ꯍꯥꯏꯗꯅ ꯇꯧꯕꯅꯤ꯫ ꯃꯃꯥ, ꯌꯥꯔꯅꯤꯌꯦ꯫ ꯑꯋꯥꯠ ꯑꯄꯥ ꯑꯩ ꯑꯗꯨꯝ ꯍꯥꯞꯅꯕ ꯂꯩꯔꯒꯦ꯫ ꯃꯃꯥꯒ ꯅꯦꯅꯦꯒ ꯍꯥꯟꯅ ꯆꯥꯊꯣꯛꯄꯤꯔꯣ꯫ ꯑꯩꯗꯤ ꯀꯣꯟꯅ ꯇꯞꯅ ꯑꯗꯨꯝ ꯆꯥꯔꯁꯨ ꯌꯥꯏꯌꯦ꯫ ꯐꯔꯦ, ꯐꯔꯦ, ꯑꯗꯨꯗꯤ ꯆꯥꯔꯁꯤꯀꯣ, ꯍꯥꯎꯕ ꯍꯥꯎꯇꯕ꯫ ꯉꯁꯤꯗꯤ ꯊꯣꯡꯕ ꯊꯥꯛꯄ ꯄꯨꯝꯅꯃꯛ ꯅꯅꯝꯃꯅ ꯂꯣꯏꯅ ꯇꯧꯕꯅꯤ꯫ ꯍꯥꯎꯕ ꯍꯥꯎꯇꯕ, ꯆꯝꯐꯨꯠꯇꯨꯗ ꯑꯗꯨꯝ ꯆꯤꯅꯤ ꯀꯥ ꯑꯃꯠꯇ ꯊꯥꯛꯇꯕꯅꯤ꯫ ꯆꯝꯅ ꯁꯨꯝ ꯆꯥꯁꯤ ꯍꯥꯏꯗꯅ꯫ ꯏꯅꯝꯃ, ꯃꯗꯨꯅ ꯍꯦꯟꯅ ꯄꯥꯝꯃꯤ꯫ ꯍꯧꯖꯤꯛꯀꯥꯟ ꯆꯝꯐꯨꯠꯇ ꯆꯤꯅꯤ ꯊꯥꯛꯄ ꯀꯌꯥ ꯆꯠꯅꯗ꯭ꯔꯕꯅꯤ꯫ ꯌꯥꯔꯦ, ꯌꯥꯔꯦ, ꯑꯗꯨꯝ ꯆꯥꯔꯁꯤ꯫ ꯏꯕꯦꯝꯃ ꯁꯅꯥꯇꯣꯝꯕꯤ, ꯅꯪꯒꯤ ꯑꯦꯟꯁꯥꯡꯗꯣ ꯅꯦꯅꯦ ꯈꯣꯏꯒꯤ ꯑꯋꯥꯠ ꯑꯄꯥ ꯌꯦꯡꯂꯒ ꯑꯗꯨꯝ ꯍꯥꯞꯄꯤꯔꯣ꯫ ꯏꯆꯥꯗꯅꯤꯗ ꯍꯥꯏꯕ ꯏꯟꯕꯤꯁꯦ꯫ ꯍꯣꯏ ꯕꯕꯥ꯫ ꯑꯗꯣ ꯏꯟꯁꯥꯡ ꯃꯍꯤ ꯍꯩꯔꯛꯎ ꯍꯥꯏꯕ꯭ꯔꯥ ꯕꯕꯥ? ꯌꯥꯔꯅꯤ, ꯌꯥꯔꯅꯤ, ꯍꯩꯔꯛꯇ꯭ꯔꯕꯁꯨ꯫ ꯇꯦꯡꯀꯣꯠꯇ ꯌꯥꯎꯔꯤꯕꯁꯤꯅ ꯑꯗꯨꯝ ꯌꯥꯔꯒꯅꯤ꯫ ꯑꯗꯣ ꯊꯨꯝꯗꯣ ꯃꯗꯨꯗꯨꯝ ꯆꯥꯂꯨꯛ ꯃꯆꯤꯗ ꯈꯔ ꯈꯔ ꯍꯥꯞꯂꯛꯎ꯫ ꯅꯃꯥꯒꯤ ꯏꯔꯣꯟꯕꯁꯤ ꯊꯨꯝ ꯆꯝꯕꯒꯨꯝ ꯇꯧꯏ꯫ ꯏꯍꯦ, ꯃꯣꯏꯕꯥ, ꯏꯔꯣꯟꯕꯗꯣ ꯑꯩꯈꯣꯏꯗꯤ ꯆꯥꯕꯨ ꯆꯥꯗ꯭ꯔꯤ꯫ ꯊꯨꯝ ꯊꯥꯛꯈꯤꯕ꯭ꯔꯥ ꯊꯥꯛꯈꯤꯗ꯭ꯔꯕ ꯑꯩꯕꯨ ꯏꯀꯥꯎ ꯀꯥꯎꯈ꯭ꯔꯦ ꯆꯔꯥꯡꯅꯔꯤꯉꯩꯗ꯫ ꯅꯪꯒꯤ ꯍꯧꯅꯕꯤ, ꯀꯔꯤꯅꯣꯃ ꯋꯥꯠꯄ ꯍꯥꯏꯕꯁꯤꯗꯤ ꯁꯣꯏꯗ꯭ꯔꯕꯅꯤ꯫ ꯑꯃꯔꯣꯝꯗ ꯍꯥꯏꯔꯒꯗꯤ ꯃꯁꯤꯁꯨ ꯏꯔꯣꯟꯕ ꯆꯝꯐꯨꯠ ꯇꯥꯔꯦ ꯍꯥꯏꯕꯗꯨꯅꯤ꯫ ꯂꯥꯛꯑꯣ, ꯂꯥꯛꯑꯣ, ꯁꯣꯝꯗ ꯍꯦꯛ ꯐꯝꯂꯁꯤ꯫ ꯃꯣꯏ ꯕꯕꯥ, ꯑꯉꯥꯡꯁꯤꯡꯒꯤ ꯀꯠꯀꯗꯕ ꯀꯠꯄꯤꯔꯁꯤ꯫ ꯁꯣꯝꯗ ꯄꯨꯊꯣꯛꯄꯤꯔꯛꯑꯣ꯫ ꯍꯣꯏ, ꯍꯣꯏ꯫ ꯅꯤꯡꯊꯤꯅ ꯐꯝꯍꯜꯂꯣ, ꯑꯩ ꯄꯨꯊꯣꯛꯄꯤꯔꯛꯂꯒꯦ꯫ ꯏꯕꯦꯝꯃ, ꯅꯪ ꯇꯥꯃꯣꯅ ꯆꯥꯛ ꯀꯧꯕ ꯉꯝꯂꯛꯇꯕꯁꯦ ꯆꯍꯤ ꯐꯅ ꯌꯥꯝꯂꯦ꯫ ꯂꯩꯕꯥꯛꯀꯤ ꯏꯔꯥꯡꯅꯦ, ꯏꯃꯨꯡꯒꯤ ꯑꯅꯥ ꯑꯌꯦꯛ ꯌꯥꯎꯕꯒꯤꯅꯦ, ꯀꯧꯒꯦ ꯈꯟꯅ ꯈꯟꯅ ꯍꯦꯛꯇ ꯉꯝꯗꯕ꯫ ꯍꯟꯗꯛꯇꯤ ꯁꯣꯏꯗꯅ ꯀꯧꯕꯤꯔꯁꯤ ꯍꯥꯏꯗꯅ ꯍꯣꯠꯅꯔꯤꯕꯅꯤ꯫ ꯌꯥꯔꯦ ꯏꯅꯝꯃ, ꯂꯥꯏꯕꯛ ꯐꯔꯕꯅꯤ꯫ ꯑꯉꯝ ꯉꯝꯗ ꯍꯥꯏꯕꯁꯤꯗꯤ ꯇꯥꯏꯕꯪꯒꯤ ꯍꯧꯅꯁꯥꯅꯤ꯫ ꯍꯟꯗꯛ ꯏꯅꯝꯃꯒ ꯇꯥꯃꯣꯒꯅ ꯆꯥꯛ ꯀꯧꯕꯤꯔꯤꯕꯁꯦ ꯑꯩꯗꯤ ꯍꯔꯥꯎꯕꯅ ꯂꯣꯏꯔꯦ꯫ ꯑꯩꯈꯣꯏꯁꯨ ꯍꯔꯥꯎꯖꯔꯤꯕꯅꯤ꯫ ꯁꯦ, ꯑꯇꯩ ꯋꯥꯔꯤꯅ ꯀꯣꯟꯁꯤ꯫ ꯅꯪ ꯇꯥꯃꯣꯅ ꯑꯉꯝꯕ ꯈꯔ ꯀꯠꯀꯅꯤ ꯍꯥꯏꯗꯨꯅ ꯂꯥꯡꯖꯔꯤꯕꯁꯦ ꯀꯠꯅꯅꯕ ꯍꯣꯠꯅꯔꯁꯤ꯫ ꯕꯁꯟꯇ, ꯅꯪꯁꯨ ꯁꯣꯝꯗ ꯉꯥꯏꯍꯥꯛ ꯐꯝꯃꯤꯟꯅꯔꯔꯣ, ꯅꯕꯥꯏ ꯊꯣꯛꯂꯛꯂꯒꯅꯤ꯫ ꯍꯣꯏ, ꯌꯥꯔꯦ ꯏꯆꯦ, ꯐꯝꯃꯤꯟꯅꯖꯔꯒꯦ꯫ ꯍꯣ, ꯍꯩ ꯃꯍꯤꯁꯤꯗꯤ ꯀꯣꯟꯅ ꯊꯛꯂꯁꯤ ꯍꯥꯏꯔꯤꯔꯣ? ꯕꯕꯥꯒꯤ ꯊꯣꯏꯕꯤ, ꯅꯪꯒꯤꯗꯨꯅ ꯀꯣꯜꯂꯣ꯫ ꯅꯦꯅꯦ ꯈꯣꯏꯒꯤ ꯗꯈꯤꯅꯥꯁꯦ ꯍꯥꯟꯅ ꯇꯧꯊꯣꯛꯄꯤꯔꯒꯦ꯫ ꯍꯣꯏ ꯕꯕꯥ꯫ ꯏꯕꯨꯡꯒꯤ ꯏꯕꯦꯝꯃ, ꯅꯅꯝꯃꯒ ꯅꯕꯨꯡ ꯑꯩꯒꯅꯅꯦ, ꯉꯛꯀꯤ ꯂꯤꯛ ꯃꯆꯥ ꯑꯃ ꯑꯣꯏꯅ ꯁꯥꯕꯤꯔꯒ ꯍꯥꯞꯄꯤꯔꯕꯅꯤ꯫ ꯆꯜꯁꯤꯗꯤ ꯅꯀꯣꯛꯃꯛꯇ ꯆꯤꯛꯇꯕ ꯑꯣꯏꯌꯨꯀꯣ꯫ ꯏꯕꯨꯡꯉꯣ ꯕꯁꯟꯇ, ꯅꯪꯒꯤꯗꯤ ꯏꯆꯦꯅ ꯃꯃꯜ ꯄꯪꯌꯥꯝ ꯌꯥꯝꯕꯗꯤ ꯅꯠꯇꯕ ꯐꯨꯔꯤꯠ ꯖꯔꯁꯤ ꯑꯉꯧꯕ ꯑꯃ ꯍꯥꯞꯄꯤꯔꯕꯅꯤ, ꯊꯕꯛ ꯏꯪꯈꯥꯡ ꯆꯠꯄꯗꯁꯨ ꯂꯤꯠꯅꯅꯕ꯫ ꯌꯥꯔꯦ ꯏꯆꯦ, ꯑꯗꯣ ꯏꯕꯥꯏꯒ ꯏꯆꯦꯒ ꯄꯨꯟꯅ ꯁꯨꯝ ꯈꯨꯔꯨꯝꯖꯔꯤ꯫ ꯌꯥꯔꯦ, ꯌꯥꯔꯦ꯫ ꯅꯥꯗ ꯌꯦꯛꯇꯕ, ꯅꯨꯡꯉꯥꯏ ꯌꯥꯏꯐꯅ ꯄꯥꯟꯕ ꯑꯣꯏꯌꯨꯀꯣ꯫ ꯇꯥꯃꯣ, ꯏꯅꯝꯃ, ꯅꯆꯜꯅ ꯇꯥꯃꯣꯒ ꯏꯅꯝꯃꯒ ꯑꯅꯤꯒꯤ ꯃꯐꯝꯗꯒꯤ ꯐꯤꯒꯥꯎ ꯁꯥꯅ ꯅꯤꯖꯔꯤ꯫ ꯏꯪꯅ ꯆꯤꯛꯅ ꯅꯨꯡꯉꯥꯏ ꯌꯥꯏꯐꯅ ꯄꯥꯟꯕꯗ ꯑꯣꯏꯖꯒꯦ꯫ ꯏꯕꯨꯡꯒꯤ ꯏꯕꯦꯝꯃ, ꯃꯗꯨꯇꯅꯤ ꯇꯥꯏꯕꯪ ꯁꯦꯝꯕꯤꯕ ꯃꯄꯨ ꯃꯥꯒꯤ ꯃꯐꯝꯗ ꯅꯣꯡꯃ ꯀꯥꯡꯗꯅ ꯅꯤꯖꯒꯗꯕꯁꯦ꯫ ꯍꯧꯒꯠꯂꯣ, ꯍꯧꯒꯠꯂꯣ꯫ ꯁꯦ, ꯁꯅꯥꯇꯣꯝꯕꯤꯒꯤ ꯍꯩ ꯃꯍꯤ ꯄꯨꯊꯣꯛꯂꯒ ꯂꯩꯔꯦ꯫ ꯁꯤꯗꯨꯝ ꯊꯛꯂꯁꯤꯁꯦ꯫ ꯍꯣꯏ, ꯇꯥꯃꯣ꯫ ꯊꯣꯏꯕꯤ, ꯀꯗꯥꯏꯅꯣ ꯅꯪꯒꯤ ꯍꯩ ꯃꯍꯤꯗꯣ? ꯊꯛꯄ ꯌꯥꯔꯦ, ꯄꯨꯊꯣꯔꯛꯂꯣ ꯁꯣꯝꯗ꯫ ꯑꯣ, ꯍꯣꯏ ꯕꯕꯥ꯫ ꯕꯕꯥꯒꯤ ꯍꯥꯟꯅ ꯄꯥꯏꯔꯨꯁꯦ꯫ ꯌꯥꯔꯦ, ꯌꯥꯔꯦ꯫ ꯅꯦꯅꯦ ꯈꯣꯏꯒꯤꯁꯨ ꯄꯤꯔꯣ꯫ ꯅꯪ ꯃꯥꯃꯣꯗ ꯍꯥꯟꯅ ꯄꯤꯌꯨ꯫ ꯃꯥꯃꯣ, ꯍꯩ ꯃꯍꯤ ꯁꯣꯝꯗ ꯂꯩꯔꯦ꯫ ꯑꯩꯈꯣꯏ ꯁꯅꯥꯇꯣꯝꯕꯤꯁꯤ ꯁꯦꯕꯥꯗꯤ ꯐꯖꯅ ꯍꯩꯕꯖꯥꯠꯅꯤꯀꯣ꯫ ꯅꯪ ꯃꯥꯃꯣꯁꯦ ꯊꯛꯄꯩ ꯆꯥꯕꯩꯇ ꯁꯨꯝ ꯈꯜ ꯂꯩꯖꯥꯠꯅꯤ꯫ ꯍꯣ, ꯑꯉꯥꯡꯒꯤ ꯀꯩꯝꯇ ꯄꯤꯕꯤꯔꯔꯣꯏꯗ꯭ꯔꯣ? ꯏꯍꯦ, ꯀꯥꯎꯕꯨ ꯀꯥꯎꯔꯨꯔꯦꯅꯦ꯫ ꯁꯦ, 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 ꯃꯥꯃꯣꯅ ꯄꯩꯁꯥ ꯄꯤꯒꯦꯁꯦ꯫ ꯂꯧꯁꯤꯜꯂꯣ, ꯂꯧꯁꯤꯜꯂꯣ꯫ ꯌꯥꯔꯦꯗ ꯃꯥꯃꯣ, ꯄꯤꯗ꯭ꯔꯕꯁꯨ ꯌꯥꯏꯌꯦ꯫ ꯄꯥꯏꯁꯤꯜꯂꯣ, ꯄꯥꯏꯁꯤꯜꯂꯣ꯫ ꯅꯪ ꯃꯥꯃꯣꯅ ꯄꯤꯔꯤꯕꯁꯦ ꯂꯧꯁꯤꯜꯂꯣ꯫ ꯁꯦ, ꯅꯦꯅꯦꯅ ꯂꯨꯄꯥ 500 ꯁꯤꯃꯒ ꯍꯥꯞꯄꯤꯒꯦꯁꯦ꯫ ꯌꯥꯔꯦ ꯅꯦꯅꯦ꯫ ꯑꯗꯣ ꯅꯦꯅꯦ, ꯉꯁꯤꯒꯤ ꯅꯤꯉꯣꯜ ꯆꯥꯛꯀꯧꯕꯒꯤ ꯍꯔꯥꯎ ꯇꯌꯥꯝꯕ ꯅꯨꯃꯤꯠꯁꯦ ꯅꯤꯡꯁꯤꯡꯂꯨꯔꯒ ꯏꯇꯣꯝꯇ ꯋꯥꯈꯜꯗ ꯐꯥꯎꯔꯛꯄ ꯑꯋꯥꯕ ꯅꯤꯡꯉꯝꯗꯕ ꯀꯞꯅꯤꯡꯕ ꯑꯃꯗꯤ ꯂꯩꯔꯦ꯫ ꯀꯔꯤꯒꯤ ꯑꯋꯥꯕ ꯋꯥꯈꯜꯅꯣ ꯅꯦꯅꯦꯒꯤ ꯁꯅꯥꯇꯣꯝꯕꯤ? ꯍꯥꯏꯌꯨ ꯅꯦꯅꯦꯗ꯫ ꯉꯁꯤꯗꯤ ꯍꯥꯏꯔꯔꯣꯏꯌꯦ ꯅꯦꯅꯦ꯫ ꯋꯥꯔꯤꯁꯦ ꯉꯁꯤꯃꯛ ꯅꯦꯅꯦꯈꯣꯏꯗ ꯂꯤꯕꯗ ꯃꯇꯥꯡ ꯆꯥꯗꯕ ꯊꯣꯛꯑꯅꯤꯌꯦ꯫ ꯀꯔꯤ ꯋꯥꯔꯤ ꯑꯣꯏꯔꯕꯅꯣ? ꯅꯦꯅꯦꯗ ꯅꯊꯃꯣꯏ ꯁꯦꯡꯅ ꯇꯝꯃꯨ, ꯇꯥꯒꯦ꯫ ꯅꯦꯅꯦ, ꯑꯩꯒꯤ ꯄꯨꯟꯁꯤꯁꯤꯗꯗꯤ ꯏꯕꯨꯡ ꯅꯠꯇ꯭ꯔꯒ ꯏꯄ꯭ꯋꯥ ꯍꯥꯏꯕꯗꯣ ꯂꯩꯇ꯭ꯔꯕꯅꯤꯅ, ꯍꯌꯦꯡ ꯑꯩꯅ ꯏꯌꯨꯝ ꯏꯀꯩ ꯄꯥꯟꯈ꯭ꯔꯕꯁꯨ, ꯆꯍꯤ ꯑꯃꯒꯤ ꯃꯩꯇꯩ ꯑꯩꯈꯣꯏꯒꯤ ꯆꯠꯅꯕꯤ ꯅꯤꯉꯣꯜ ꯆꯥꯛꯀꯧꯕꯅ ꯂꯥꯛꯄ ꯃꯇꯝꯗ ꯑꯩꯒꯤꯗꯤ ꯆꯥꯛꯀꯧꯕꯤꯅꯕ ꯂꯩꯔꯔꯣꯏꯗꯕꯅꯤꯅ, ꯏꯇꯣꯝꯇ ꯃꯤꯒꯤ ꯀꯨꯝꯍꯩ ꯌꯦꯡꯂꯒ ꯅꯤꯡꯕ ꯀꯥꯏꯅ ꯂꯦꯟꯕ ꯇꯥꯕꯅꯤ꯫ ꯃꯁꯤ ꯈꯜꯂꯨꯕꯗ ꯅꯦꯅꯦ, ꯑꯩ ꯌꯨꯝꯒ ꯄꯥꯜꯂꯔꯣꯏ ꯈꯜꯂꯤ꯫ ꯑꯗꯨꯝ ꯍꯥꯏꯍꯩꯗꯦ꯫ ꯁꯦ, ꯀꯞꯀꯅꯨ꯫ ꯅꯦꯅꯦ ꯋꯥ ꯍꯥꯏꯒꯦ꯫ ꯃꯗꯨꯒꯤꯗꯃꯛ ꯑꯋꯥꯕ ꯋꯥꯈꯜ ꯈꯟꯒꯗꯕ ꯅꯠꯇꯦ꯫ ꯅꯦꯅꯦꯈꯣꯏ, ꯃꯥꯃꯣꯈꯣꯏ ꯂꯩꯔꯤꯕꯁꯤꯅꯤ꯫ ꯁꯦ, ꯋꯥ ꯑꯃ ꯑꯗꯨꯝ ꯍꯪꯒꯦ꯫ ꯍꯪꯉꯣ ꯅꯦꯅꯦ, ꯀꯔꯤ ꯋꯥꯅꯣ? ꯅꯪꯒꯤ ꯁ꯭ꯇꯥꯐ ꯁꯦꯂꯦꯛꯁꯟ ꯀꯃꯤꯁꯟꯒꯤ ꯑꯦꯛꯖꯥꯝ ꯑꯃ ꯊꯥꯈꯤ ꯍꯥꯏꯕꯗꯨꯕꯨ ꯀꯔꯝ ꯇꯧꯈ꯭ꯔꯦ? ꯍꯥꯏꯗꯣꯛꯈ꯭ꯔꯕꯣ? ꯃꯊꯪ ꯊꯥꯒꯤ ꯂꯥꯁ ꯋꯤꯛꯇ ꯍꯥꯏꯗꯣꯛꯀꯗꯕꯅꯦ꯫ ꯑꯦꯛꯖꯥꯝꯗꯤ ꯅꯨꯡꯉꯥꯏꯈꯤꯕ ꯅꯠꯇ꯭ꯔꯣ? ꯑꯦꯛꯖꯥꯝꯕꯨꯗꯤ ꯌꯥꯎꯔꯛꯀꯅꯤ ꯈꯜꯂꯤ ꯅꯦꯅꯦ꯫ ꯌꯥꯎꯔꯛꯄ ꯑꯣꯏꯔꯁꯅꯨ꯫ ꯃꯗꯨ ꯍꯦꯛ ꯌꯥꯎꯔꯛꯂꯕꯗꯤ ꯅꯦꯅꯦꯅ ꯏꯍꯥꯟ ꯍꯥꯟꯅ ꯆꯥꯛ ꯀꯧꯕꯤꯒꯗꯣꯔꯤꯕꯅꯤ꯫ Thank you ꯅꯦꯅꯦ꯫ ꯏꯆꯥꯁꯥ, ꯅꯈꯣꯏ ꯋꯥꯔꯤ ꯋꯥꯇꯥꯏ ꯁꯥꯟꯅꯕ ꯂꯣꯏꯔꯕ꯭ꯔꯣ? ꯍꯥꯏ ꯃꯃꯥ, ꯀꯔꯤ ꯀꯔꯤ ꯂꯩꯕꯅꯣ? ꯑꯦꯟꯁꯥꯡ ꯅꯥꯄꯤ ꯈꯔ ꯍꯥꯞꯄꯤꯈꯣ꯫ ꯃꯔꯨ ꯑꯣꯏꯅ ꯄꯥꯟꯒ ꯁꯤꯡꯒꯗꯣ ꯈꯔ ꯍꯥꯞꯄꯤꯈꯣ꯫ ꯏꯍꯦ, ꯑꯗꯨꯒ ꯑꯃꯅ ꯅꯍꯥꯟꯒꯤ ꯉꯥ ꯄꯨꯛꯂꯥꯎꯕꯤ ꯑꯌꯥꯏꯕ ꯈꯔ ꯂꯩꯕꯗꯣ, ꯃꯉꯥ ꯇꯔꯨꯛꯇꯪ ꯆꯦꯅ ꯅꯤꯡꯊꯤꯅ ꯌꯣꯝꯂꯒ ꯍꯥꯞꯄꯤꯈꯣ꯫ ꯃꯈꯣꯏ ꯃꯥꯃ ꯑꯍꯜꯗꯣ ꯌꯥꯝꯅ ꯄꯥꯝꯖꯕꯅꯤ꯫ ꯑꯣ, ꯐꯒꯅꯤ꯫ ꯑꯋꯥꯊꯕꯤ ꯐꯥꯝꯗꯒꯤ ꯍꯦꯛꯂꯛꯄ ꯑꯃꯨꯟꯕ ꯑꯆꯧꯕ ꯂꯩꯔꯤꯕꯁꯤꯃꯁꯨ ꯍꯥꯞꯄꯤꯈ꯭ꯔꯒꯦ, ꯃꯈꯣꯏ ꯕꯥꯖꯤꯅ ꯆꯥꯅꯅꯕ꯫ ꯌꯥꯔꯅꯤꯗ ꯏꯅꯝꯃ, ꯄꯨꯕ ꯂꯨꯝꯅꯕꯅꯤ꯫ ꯀꯔꯤꯒꯤ ꯂꯨꯝꯗꯣꯏꯅꯣ? ꯒꯥꯔꯤꯅ ꯄꯨꯖꯈꯤꯗꯧꯁꯤꯕꯨ꯫ ꯅꯦꯅꯦ, ꯑꯩ ꯀꯩꯅꯣꯝꯃꯒ ꯄꯤꯕꯤꯒꯦ ꯅꯦꯅꯦꯒꯤ꯫ ꯀꯔꯤ ꯑꯃꯨꯛ ꯄꯤꯒꯦ ꯍꯥꯏꯔꯤꯕꯅꯣ? ꯄꯤꯗ꯭ꯔꯕꯁꯨ ꯌꯥꯔꯦ꯫ ꯑꯩꯅ ꯂꯣꯟꯕꯅꯦ, ꯁꯨꯝ ꯃꯇꯝ ꯑꯍꯥꯡꯕꯗ꯫ ꯁꯦ ꯅꯦꯅꯦ꯫ ꯋꯥꯎ, ꯌꯥꯝ ꯐꯖꯩꯌꯦ꯫ ꯐꯤ ꯂꯣꯟꯕ ꯀꯥꯁꯨ ꯌꯥꯝ ꯍꯩꯔꯝꯃꯤꯖꯥꯠꯅꯤꯅꯦ꯫ ꯏꯃꯥꯟꯅꯕꯤꯁꯤꯡꯗꯒꯤ ꯇꯝꯃꯤꯅꯦ ꯅꯦꯅꯦ꯫ ꯏꯅꯝꯃꯒꯤ ꯏꯕꯦꯝꯃ, ꯅꯇꯩ ꯏꯕꯨꯡꯉꯣ ꯂꯥꯛꯂ ꯃꯥꯜꯂꯦ꯫ ꯒꯥꯔꯤ ꯃꯈꯣꯜ ꯇꯥꯈ꯭ꯔꯦ꯫ ꯂꯣꯏꯁꯤꯜꯂꯣ, ꯂꯣꯏꯁꯤꯜꯂꯣ꯫ ꯍꯣꯏ ꯏꯅꯝꯃ, ꯂꯣꯏꯁꯤꯜꯂꯦ꯫ ꯑꯗꯨꯗꯤ ꯇꯥꯃꯣ, ꯑꯩꯈꯣꯏ ꯑꯃꯨꯛ ꯌꯧꯅꯕ ꯇꯧꯖꯔꯒꯦ꯫ ꯏꯕꯥꯏꯒ ꯏꯆꯦꯒ ꯑꯩꯈꯣꯏ ꯑꯃꯨꯛ ꯆꯠꯆꯔꯨꯈꯤꯒꯦ꯫ ꯌꯧꯔꯣ, ꯌꯧꯔꯣ꯫ ꯅꯥꯗ ꯌꯦꯛꯇꯕ ꯑꯣꯏꯌꯨꯀꯣ꯫ ꯅꯦꯅꯦꯒ ꯃꯥꯃꯣꯒ ꯅꯨꯡꯉꯥꯏꯅ ꯆꯠꯂꯣ꯫ ꯁꯨꯝ ꯂꯩꯍꯧꯔꯒꯦ꯫ ꯀꯅꯥꯅꯣ ꯊꯣꯡꯒꯥꯜꯂꯣꯝꯗ ꯅꯨꯄꯤ ꯃꯆꯥ ꯑꯃ ꯆꯪꯂꯛꯂꯤꯕꯁꯤꯅ? ꯑꯩꯈꯣꯏꯒꯤ ꯁꯅꯥꯇꯣꯝꯕꯤ ꯅꯠꯇ꯭ꯔꯅꯦ? ꯀꯔꯤꯒꯤꯅꯣ ꯃꯥꯅ ꯏꯄꯥ ꯄꯥꯈꯠꯄꯒꯨꯝ ꯄꯔꯞ ꯄꯔꯞ ꯆꯦꯟꯁꯤꯜꯂꯛꯄ ꯃꯥꯟꯅ ꯏꯐꯤꯡ ꯐꯤꯡꯅ ꯂꯥꯛꯂꯤꯕꯁꯤꯅ? ꯀꯅꯥ ꯀꯔꯤ ꯇꯧꯕ ꯌꯥꯎꯔꯕꯖꯥꯠꯅꯣ? ꯃꯥꯃꯣ, ꯃꯥꯃꯣ, ꯅꯦꯅꯦ ꯂꯩꯇ꯭ꯔꯣ? ꯂꯩꯕꯅꯦ, ꯂꯩꯕꯅꯦ꯫ ꯃꯅꯤꯡ ꯏꯪꯈꯣꯜꯗ ꯀꯣꯕꯤ ꯏꯁꯤꯡ ꯆꯥꯏꯔꯤꯕꯅꯤ꯫ ꯅꯠꯇꯦ, ꯉꯥꯏꯈꯣꯁꯤ, ꯅꯪꯅ ꯏꯐꯤꯡ ꯐꯤꯡꯅ ꯂꯥꯛꯂꯤꯕꯁꯤꯕꯨ ꯀꯔꯤ ꯇꯧꯕ ꯌꯥꯎꯔꯕꯒꯦ? ꯏꯕꯥꯏꯈꯣꯏ, ꯏꯆꯦꯈꯣꯏ ꯑꯅꯥ ꯑꯌꯦꯛ ꯌꯥꯎꯕꯒꯤꯅꯤ ꯍꯥꯏꯔꯕꯗꯤ ꯐꯣꯟ ꯇꯧꯔꯒ ꯄꯥꯎ ꯍꯦꯛ ꯄꯤꯔꯛꯄ ꯌꯥꯗ꯭ꯔꯣ? ꯍꯣ, ꯀꯔꯤ ꯇꯧꯕꯒꯤꯅꯣ ꯍꯥꯏꯃꯤ? ꯑꯗꯨꯒꯤ ꯅꯠꯇꯦ ꯃꯥꯃꯣ, ꯅꯨꯡꯉꯥꯏꯕ ꯄꯥꯎ ꯑꯃꯒꯤꯅꯦ꯫ ꯅꯦꯅꯦꯒ ꯃꯥꯃꯣꯒꯗ ꯍꯥꯟꯅ ꯇꯝꯂꯨꯔꯒꯦ ꯍꯥꯏꯗꯅ ꯆꯦꯜꯂꯛꯏꯕꯅꯦ꯫ ꯑꯗꯨꯗꯤ ꯀꯔꯤ ꯄꯥꯎꯅꯣ ꯇꯝꯃꯨꯅꯦ? ꯅꯨꯡꯉꯥꯏꯕ ꯄꯥꯎꯅꯤ ꯍꯥꯏꯕꯗꯨꯗ ꯇꯥꯅꯤꯡꯕꯅ ꯂꯣꯏꯔꯦ꯫ ꯃꯥꯃꯣꯗ ꯍꯥꯟꯅ ꯇꯝꯃꯨꯗꯅ꯫ ꯑꯗꯣ ꯅꯦꯅꯦꯕꯨ ꯃꯈꯣꯜ ꯑꯃꯠꯇ ꯇꯥꯗꯦ꯫ ꯀꯗꯣꯝꯗ ꯆꯠꯈ꯭ꯔꯖꯥꯠꯅꯣ? ꯑꯩ ꯀꯧꯒꯦꯁꯦ, ꯃꯅꯤꯡꯂꯣꯝꯗ ꯂꯩꯈꯤꯕꯅꯤ꯫ ꯇꯔꯨꯅꯤ! ꯍꯥꯏ, ꯇꯥꯔꯤꯕ꯭ꯔꯣ? ꯍꯣ, ꯇꯥꯏꯌꯦ, ꯇꯥꯏꯌꯦ꯫ ꯀꯔꯤ ꯑꯣꯏꯔꯕꯅꯣ? ꯍꯣ, ꯁꯣꯝꯗ ꯑꯃꯨꯛꯇ ꯊꯣꯛꯂꯛꯎꯁꯦ꯫ ꯁꯅꯥꯇꯣꯝꯕꯤ ꯂꯥꯛꯂꯤꯕꯁꯦ ꯈꯪꯗ꯭ꯔꯣ? ꯅꯨꯡꯉꯥꯏꯕ ꯄꯥꯎ ꯑꯃ ꯇꯝꯒꯦ ꯍꯥꯏꯕꯒꯤ ꯑꯣꯏꯔ ꯃꯥꯜꯂꯦ ꯍꯣꯕꯦ ꯍꯣꯕꯦ ꯂꯥꯛꯂꯤꯕꯁꯦ꯫ ꯍꯣ, ꯀꯔꯤ ꯍꯥꯏꯕ? ꯑꯩꯈꯣꯏ ꯁꯅꯥꯇꯣꯝꯕꯤ ꯂꯥꯛꯏ ꯍꯥꯏꯕ? ꯀꯔꯤꯅꯣ ꯃꯥꯅ ꯅꯨꯃꯤꯠ ꯇꯥꯔꯝꯗꯥꯏꯁꯤꯗ ꯂꯥꯛꯂꯤꯕꯅ? ꯊꯣꯛꯂꯛꯀꯦ, ꯊꯣꯛꯂꯛꯀꯦ꯫ ꯀꯣꯕꯤ ꯃꯅꯥ ꯑꯔꯤꯕ ꯈꯔ ꯍꯦꯛꯀꯦ ꯇꯧꯔꯝꯕꯅꯤ꯫ ꯅꯦꯅꯦ, ꯑꯩ ꯂꯥꯛꯏꯌꯦ꯫ ꯅꯦꯅꯦꯒꯤ ꯁꯅꯥꯇꯣꯝꯕꯤ, ꯀꯔꯤꯒꯤꯅꯣ ꯅꯪꯕꯣ ꯈꯖꯤꯛ ꯉꯟꯅ ꯂꯥꯛꯀꯦꯗꯤ ꯍꯥꯏꯗ꯭ꯔꯗꯅ ꯅꯨꯃꯤꯠ ꯇꯥꯔꯝꯗꯥꯏꯁꯤꯗ ꯂꯥꯛꯂꯤꯕꯁꯤꯕꯣ? ꯀꯔꯤ ꯇꯧꯕ ꯌꯥꯎꯔꯕꯒꯦ? ꯑꯩꯁꯨ ꯏꯁꯤꯡ ꯆꯥꯏꯕ ꯂꯣꯏꯔꯒ ꯀꯣꯕꯤ ꯃꯅꯥ ꯑꯔꯤꯕ ꯈꯔ ꯍꯦꯛꯀꯦ ꯇꯧꯔꯝꯕꯅꯤ꯫ ꯑꯋꯥꯡꯒꯤ ꯏꯗꯣꯝꯆꯥ ꯑꯄꯥꯕꯤꯅ ꯌꯦꯟꯒꯤ ꯆꯥꯅꯕ ꯈꯔ ꯂꯧꯒꯦ ꯍꯥꯏꯕ꯫ ꯑꯗꯨꯒꯤꯅꯤ꯫ ꯂꯥꯛꯑꯣ, ꯂꯥꯛꯑꯣ, ꯏꯃꯨꯡ ꯂꯣꯝꯗ ꯆꯪꯂꯒ ꯋꯥꯔꯤ ꯁꯥꯟꯅꯔꯨꯔꯁꯤ꯫ ꯅꯪ ꯃꯥꯃꯣꯗꯤ? ꯃꯃꯥꯡ ꯁꯪꯒꯣꯏꯗ ꯂꯩꯍꯧꯕꯅꯦ, ꯁꯤꯡ ꯂꯣꯏꯁꯤꯜꯍꯧꯔꯤꯕꯅꯤ꯫ ꯁꯤꯡ ꯈꯔ ꯈꯥꯏꯗꯣꯛꯄꯤꯌꯨ, ꯅꯨꯃꯤꯗꯥꯡ ꯃꯩꯐꯨ ꯊꯥꯅꯕ꯫ ꯃꯩꯇꯥꯟꯅ ꯃꯔꯣꯜ ꯑꯃ ꯇꯥꯡꯂꯤꯕ ꯈꯨꯇꯥꯡꯁꯤꯗ ꯕꯦꯒ ꯕꯦꯒ ꯂꯩꯔꯒ ꯊꯥꯕꯀ ꯉꯝꯖꯄꯣꯠ ꯅꯠꯇꯦ꯫ ꯑꯗꯨꯒꯤ ꯍꯥꯏꯗ ꯇꯧꯕꯅꯤ꯫ ꯐꯔꯦꯁꯦ, ꯃꯣꯔꯥꯁꯤꯗ ꯐꯝꯃꯨ꯫ ꯑꯩ ꯈꯨꯠꯁꯤ ꯈꯤꯇꯪ ꯍꯥꯝꯗꯣꯛꯂꯛꯈꯤꯒꯦ꯫ ꯍꯣꯏ, ꯅꯦꯅꯦ꯫ ꯁꯦ, ꯁꯦ, ꯂꯥꯛꯑꯣ꯫ ꯀꯔꯤ ꯋꯥꯔꯤ ꯁꯥꯟꯅꯁꯤ ꯍꯥꯏꯔꯤꯕꯅꯣ? ꯑꯩꯅ ꯆꯤꯡꯅꯕ ꯑꯃꯗꯤ ꯂꯩ꯫ ꯃꯗꯨꯒꯤ ꯁꯣꯏꯗꯅ ꯑꯣꯏꯔꯝꯒꯗꯕ ꯃꯥꯜꯂꯤ꯫ ꯅꯠꯇꯦ, ꯅꯣꯏ ꯑꯃꯗꯨꯕꯨ ꯗꯦꯜꯂꯤꯗ ꯂꯩ ꯍꯥꯏꯕꯗꯥꯏꯅꯦ? ꯊꯣꯛꯂꯛꯂꯕ꯭ꯔꯣ ꯃꯥꯕꯣ? ꯆꯦꯜꯂꯁꯤ ꯍꯥꯏꯔꯤꯔꯣ? ꯑꯁ, ꯑꯩꯈꯣꯏ ꯅꯦꯅꯦꯁꯤꯗꯤ꯫ ꯑꯗꯨꯏ ꯋꯥ ꯅꯠꯇꯦꯕ, ꯅꯨꯡꯉꯥꯏꯕ ꯄꯥꯎ ꯑꯃꯒꯤꯅꯦ꯫ ꯑꯗꯨꯗꯤ ꯀꯔꯤ ꯅꯨꯡꯉꯥꯏꯕ ꯄꯥꯎ ꯑꯣꯏꯔꯤꯅꯣ? ꯅꯪꯒꯤ ꯁ꯭ꯇꯥꯐ ꯁꯦꯂꯦꯛꯁꯟ ꯀꯃꯤꯁꯟꯒꯤ ꯑꯦꯛꯖꯥꯝꯗꯨꯕꯨ ꯍꯥꯏꯗꯣꯛꯂꯕ꯭ꯔꯣ? ꯏꯕꯦꯝꯃ ꯁꯅꯥꯇꯣꯝꯕꯤ, ꯅꯦꯅꯦꯒ ꯋꯥꯔꯤ ꯁꯥꯟꯅꯔꯕ꯭ꯔꯥ? ꯅꯨꯃꯤꯠꯁꯨ ꯇꯥꯁꯤꯜꯂꯛꯂꯦ꯫ ꯑꯧ ꯃꯥꯃꯣ, ꯃꯥꯃꯣꯁꯨ ꯂꯥꯛꯂꯕꯅꯤꯅ ꯄꯥꯎꯁꯦ ꯇꯝꯂꯝꯂꯒ ꯆꯠꯈꯤꯅꯕ ꯇꯧꯔꯒꯦ꯫ ꯍꯣ, ꯇꯝꯃꯣ, ꯇꯝꯃꯣ, ꯇꯥꯔꯒꯦ꯫ ꯅꯦꯅꯦꯗꯤ ꯉꯁꯥꯏꯅ ꯇꯥꯅꯤꯡꯂꯕꯅꯤ꯫ ꯀꯔꯤ ꯍꯥꯏꯔꯤꯕꯅꯣ ꯈꯪꯅꯤꯡꯕꯅ ꯂꯣꯏꯔꯕꯅꯤ꯫ ꯑꯩꯁꯨꯅꯤꯅꯦ, ꯍꯔꯥꯎꯃꯟꯈꯤꯕꯗꯒꯤ ꯄꯥꯎꯁꯦ ꯀꯔꯝꯅ ꯇꯝꯒꯗꯕꯅꯣ ꯈꯪꯗ꯭ꯔꯕ꯫ ꯑꯗꯨꯅꯅꯦ꯫ ꯑꯗꯨꯅꯤꯅꯦ, ꯅꯦꯅꯦꯅ ꯍꯥꯏꯕ ꯑꯩꯒꯤ SSCꯒꯤ ꯑꯦꯛꯖꯥꯝꯗꯣ ꯍꯥꯏꯗꯣꯔꯛꯄꯒꯤ꯫ ꯅꯦꯅꯦꯒꯤ ꯁꯅꯥꯇꯣꯝꯕꯤ, ꯋꯥ, ꯅꯦꯅꯦ ꯍꯔꯥꯎꯔꯦ꯫ ꯍꯟꯈ꯭ꯔꯅꯨ ꯉꯁꯤꯒꯤ꯫ ꯅꯪ ꯃꯥꯃꯣꯕꯨ ꯉꯥ ꯐꯖꯕ ꯑꯃ ꯂꯩꯍꯜꯂꯨꯔꯒ ꯍꯥꯎꯅ ꯊꯣꯡꯂꯒ ꯃꯣ꯫ ꯑꯉꯥꯡꯒꯤ ꯄꯥꯎꯁꯤꯕꯨ ꯇꯥꯕꯤꯔꯕꯣ? ꯑꯧ, ꯇꯥꯔꯦ, ꯇꯥꯔꯦ꯫ ꯑꯩꯁꯨ ꯈꯜꯂꯝꯂꯤꯕꯅꯤ ꯅꯪꯅ ꯍꯥꯏꯔꯤꯕꯗꯨ꯫ ꯑꯗꯨꯒ ꯑꯃꯅ, ꯏꯕꯦꯝꯃ ꯁꯅꯥꯇꯣꯝꯕꯤ, ꯏꯕꯥꯏꯒ ꯏꯆꯦꯒꯗꯗꯤ ꯅꯪꯒꯤ ꯄꯥꯎꯁꯤꯕꯨ ꯇꯝꯂꯝꯂꯕ꯭ꯔꯣ? ꯃꯥꯃꯣ, ꯑꯩ ꯀꯅꯥꯗꯁꯨ ꯇꯝꯂꯝꯗ꯭ꯔꯤꯌꯦ꯫ ꯅꯦꯅꯦꯒ ꯃꯥꯃꯣꯒꯗ ꯏꯍꯥꯟ ꯍꯥꯟꯅ ꯇꯝꯂꯨꯒꯦ ꯈꯟꯕꯗꯒꯤ ꯂꯥꯛꯏꯅꯦ꯫ ꯑꯗꯨꯗꯤ ꯃꯣꯏ ꯃꯥꯃꯣ, ꯋꯥꯔꯤ ꯁꯥꯗꯨꯅ ꯂꯩꯕꯤꯔꯅꯨ꯫ ꯀꯩꯊꯦꯜ ꯃꯆꯥꯗꯒꯤ ꯑꯣꯏꯅ ꯆꯥꯎꯕꯤ ꯉꯥꯌꯣꯟꯕꯤꯗꯒꯤ ꯐꯖꯕ ꯉꯥ ꯑꯃ ꯍꯥꯟꯅ ꯂꯩꯕꯤꯔꯨꯔꯣ꯫ ꯋꯥꯔꯤꯗꯤ ꯀꯣꯟꯅ ꯁꯥꯟꯅꯕꯁꯨ ꯌꯥꯏ꯫ ꯉꯥꯌꯣꯟꯕꯤ ꯆꯪꯈꯤꯕꯅ ꯍꯥꯟꯒꯅꯤ꯫ ꯍꯣꯏ, ꯍꯣꯏ, ꯑꯩ ꯃꯥꯃꯣ, ꯉꯥꯏꯈꯨꯋꯣ꯫ ꯆꯥꯛꯇꯨꯗꯤ ꯍꯌꯦꯡ ꯑꯩꯅ ꯆꯠꯂꯝꯗꯥꯏꯗ ꯑꯣꯏꯅ꯫ ꯆꯦꯡꯗꯨꯕꯨ ꯀꯔꯤ ꯂꯝꯗ ꯄꯤꯔꯛꯂꯤꯕꯅꯣ? ꯄꯣꯛꯄꯗꯒꯤ ꯆꯠꯇ꯭ꯔꯤꯕ ꯂꯝꯅꯤꯗ ꯅꯦꯅꯦ꯫ RK Puram, sector 6, new Delhi ꯍꯥꯏꯅ ꯏꯔꯛꯑꯦ꯫ ꯃꯤꯔꯝꯗ ꯕꯖꯥꯠꯅꯤꯗ꯫ ꯑꯗꯣ ꯅꯦꯅꯦ, ꯑꯩ ꯄꯟꯊꯔꯔꯣꯏꯒꯦ꯫ ꯏꯃꯥꯟꯅꯕꯤꯒꯤꯗ ꯆꯠꯂꯨꯒꯦ ꯍꯥꯏꯔꯝꯂꯒ ꯂꯥꯛꯏꯅꯦ꯫ ꯍꯟꯈꯤꯕꯗ ꯃꯃꯥꯅ ꯑꯩꯁꯦ ꯉꯥꯡꯕꯗ ꯂꯣꯏꯔꯅꯤ꯫ ꯑꯩ ꯆꯠꯂꯒꯦ ꯅꯦꯅꯦ꯫ ꯃꯥꯃꯣ, ꯑꯩ ꯆꯠꯂꯨꯈꯤꯒꯦ꯫ ꯍꯣ, ꯑꯗꯨ ꯅꯤꯅꯥ ꯇꯥꯅ꯫